ꯌꯥꯝ ꯅꯨꯡꯉꯥꯏꯇꯦꯀꯣ꯫ ꯅꯣꯡꯂꯩ ꯅꯨꯡꯁꯤꯠꯅ ꯂꯦꯟꯅ ꯆꯩꯊꯦꯡ ꯐꯪꯗꯕ ꯏꯃꯨꯡ ꯑꯝꯇ ꯂꯩꯇꯦ ꯍꯥꯏꯇꯥꯔꯦ꯫ ꯍꯧꯖꯤꯛ ꯂꯣꯏꯅ ꯁꯤꯗꯅꯤ ꯋꯥꯅꯕ ꯃꯇꯝꯅꯤ꯫ ꯑꯗꯨꯒ ꯑꯕꯦꯗꯤ? ꯀꯥꯏ ꯆꯠꯈꯤꯕꯅꯣ ꯈꯪꯗꯦ, ꯊꯣꯛꯈꯤ꯫ ꯀꯥꯏ ꯆꯠꯈꯤꯕꯅꯣ ꯈꯪꯗꯦ, ꯊꯣꯛꯈꯤꯌꯦ? ꯑꯣ꯫ ꯃꯌꯥꯝ ꯈꯨꯔꯨꯝꯖꯔꯤ꯫ ꯑꯩꯅ ꯍꯧꯖꯤꯛ ꯂꯩꯖꯔꯤꯕ ꯃꯐꯝ ꯑꯁꯤ ꯈꯥꯉꯕꯣꯛ ꯄꯥꯔꯠ 3 ꯃꯈꯥ ꯂꯩꯀꯥꯏ, ꯑꯩꯈꯣꯏ ꯂꯥꯏꯁ꯭ꯔꯝ ꯏꯇꯩꯃ ꯕꯤꯅꯥꯔꯥꯅꯤꯒꯤ ꯌꯨꯝꯗꯅꯤ꯫ ꯑꯗꯣ ꯍꯥꯏꯔꯤꯕ ꯏꯇꯩꯃ ꯑꯁꯤ ꯑꯩꯈꯣꯏ ꯏꯄꯨꯔꯣꯏꯕ ꯑꯩꯈꯣꯏꯒꯤ ꯇꯥꯃꯣ ꯂꯩꯈꯤꯗ꯭ꯔꯦ꯫ ꯑꯗꯨꯒ ꯃꯍꯥꯛꯀꯤꯅꯦ ꯍꯥꯏꯕꯗ ꯄꯤꯛꯂꯤꯕ ꯃꯆꯥ ꯑꯅꯤ ꯂꯩꯔꯤ꯫ ꯑꯗꯨꯕꯨ ꯂꯥꯏꯕꯛ ꯊꯤꯕ ꯍꯥꯏꯒꯗ꯭ꯔꯥ, ꯑꯩꯈꯣꯏ ꯏꯃꯨꯡ ꯑꯁꯤ ꯌꯥꯝꯅ ꯋꯥꯅ ꯑꯗꯨꯃꯛ ꯑꯩꯈꯣꯏ ꯂꯥꯛꯈꯤꯕ ꯏꯃꯨꯡꯅꯤ꯫ ꯑꯗꯨꯕꯨ ꯈꯨꯗꯛꯀꯤ ꯑꯣꯏꯕ ꯎꯄꯥꯏ, ꯍꯧꯖꯤꯛ ꯊꯣꯛꯂꯛꯏꯕ ꯅꯣꯡꯂꯩ ꯅꯨꯡꯁꯤꯠ, ꯑꯩꯈꯣꯏ ꯂꯦꯟꯅ ꯃꯔꯝ ꯑꯣꯏꯔꯒ ꯑꯩꯈꯣꯏ ꯌꯨꯝꯊꯣꯡ ꯈꯨꯗꯤꯡꯒꯤ ꯁꯣꯛꯇꯕ ꯃꯐꯝꯗꯤ ꯌꯥꯎꯗꯦ꯫ ꯑꯗꯨꯕꯨ ꯀꯥ ꯍꯦꯟꯅ ꯁꯣꯠꯊꯔꯕ ꯏꯃꯨꯡꯅꯤ ꯈꯜꯂꯒ ꯑꯩꯈꯣꯏꯅ ꯑꯣꯅꯔꯦꯕꯜ, ꯑꯩꯈꯣꯏ ꯏꯀꯥꯏ ꯈꯨꯝꯅꯖꯔꯕ ꯔꯦꯁꯄꯦꯛꯇꯦꯠ ꯗꯤꯄꯨꯇꯤ ꯀꯃꯤꯁꯅꯔ ꯊꯧꯕꯥꯜ, ꯑꯩꯈꯣꯏ ꯁꯥꯔ ꯁꯨꯕꯥꯁꯇ ꯀꯪꯂꯩꯄꯥꯛ ꯅ꯭ꯌꯨꯁ ꯇꯦꯡꯕꯥꯡꯂꯨꯞ KNTLꯒꯤ ꯃꯥꯏꯀꯩꯗꯒꯤ ꯑꯩꯈꯣꯏ ꯌꯨꯝꯗ ꯀꯨꯞꯅꯅꯕ ꯈꯨꯗꯛꯀꯤ ꯑꯣꯏꯕ ꯎꯄꯥꯏ, ꯑꯩꯈꯣꯏ ꯗꯝꯕꯨꯔ ꯍꯥꯏꯕ ꯇꯥꯔꯦ, ꯑꯩꯈꯣꯏ ꯑꯃ ꯑꯅꯤ ꯈꯛꯇꯪ ꯑꯩꯈꯣꯏ ꯄꯤꯕꯤꯅꯕ ꯑꯩꯅ ꯑꯩꯒꯤ ꯁꯥꯏꯠꯇꯒꯤ ꯍꯥꯏꯖꯔꯨꯔꯒ, ꯍꯥꯏꯔꯤꯕ ꯑꯩꯈꯣꯏ ꯏꯇꯩꯃ ꯕꯤꯅꯥꯔꯥꯅꯤꯒꯤ ꯌꯨꯝꯁꯤꯗ ꯑꯊꯨꯕ ꯃꯇꯝꯗ ꯈꯔꯗꯪ ꯑꯣꯏꯔꯁꯨ ꯑꯩꯈꯣꯏ ꯍꯧꯖꯤꯛ ꯍꯧꯖꯤꯛ ꯈꯨꯗꯛ ꯈꯨꯗꯛꯀꯤ ꯑꯣꯏꯕ ꯎꯄꯥꯏ ꯑꯣꯏꯅꯕꯒꯤꯗꯃꯛꯇ ꯗꯝꯕꯨꯔ ꯑꯁꯤ ꯂꯧꯖꯔꯨꯕꯅꯤ꯫ ꯑꯗꯨꯒ ꯍꯥꯏꯔꯤꯕ ꯐꯦꯃꯤꯂꯤ ꯑꯁꯤꯗꯁꯨ ꯃꯌꯥꯝꯅ ꯑꯃꯗꯤ ꯂꯩꯀꯥꯏꯅ ꯇꯣꯉꯥꯟ ꯇꯣꯉꯥꯟꯕ ꯍꯦꯟꯅ ꯄꯥꯡꯕ ꯌꯥꯕ ꯃꯇꯦꯡ ꯄꯥꯡꯕꯤꯅꯕꯁꯨ ꯀꯪꯂꯩꯄꯥꯛ ꯅ꯭ꯌꯨꯁ ꯇꯦꯡꯕꯥꯡꯂꯨꯞ KNTLꯒꯤ ꯃꯥꯏꯀꯩꯗꯒꯤ ꯂꯩꯀꯨꯡꯅ ꯍꯥꯏꯖꯔꯤ꯫ ꯑꯗꯨꯒ ꯃꯈꯥ ꯇꯥꯕ ꯄꯥꯡꯕ ꯌꯥꯕ ꯊꯕꯛꯁꯤꯡ ꯃꯅꯤꯄꯨꯔ ꯒꯣꯔꯃꯦꯟꯒꯤ ꯁꯥꯏꯠꯇꯒꯤ ꯍꯦꯛ ꯐꯪꯉꯛꯄ ꯈꯨꯗꯤꯡꯃꯛ ꯑꯩꯈꯣꯏꯒꯤ ꯏꯇꯩꯃ ꯕꯤꯅꯥꯒꯤꯗꯃꯛꯇ ꯑꯊꯨꯕ ꯃꯇꯝꯗ ꯄꯤꯅꯕꯁꯨ ꯑꯩꯈꯣꯏ ꯈꯥꯉꯕꯣꯛ ꯁꯣꯔꯣꯛ ꯋꯥꯡꯃ꯫ ꯑꯗꯨꯒ ꯃꯤꯡꯅ ꯁꯅꯥꯍꯟꯕꯤ꯫ ꯑꯣ꯫ ꯂꯥꯏꯁ꯭ꯔꯝ ꯁꯅꯥꯍꯟꯕꯤ꯫ ꯏꯃꯥꯒꯤꯗꯤ ꯀꯅꯥ ꯀꯅꯥ ꯌꯨꯝ ꯂꯩꯔꯤ ꯍꯧꯖꯤꯛ? ꯀꯅꯥꯝꯇ ꯂꯩꯇꯦ, ꯏꯊꯟ ꯈꯛꯇ ꯂꯩ꯫ ꯑꯣ, ꯅꯣꯡꯂꯩ ꯅꯨꯡꯁꯤꯠꯅ ꯃꯔꯝ ꯑꯣꯏꯔꯒ ꯑꯗꯨꯝ ꯍꯣꯔꯦ꯫ ꯁꯤꯒꯤ ꯐꯤꯕꯝꯁꯤꯗꯅꯦꯕꯀꯣ ꯂꯩꯔꯤꯁꯦ꯫ ꯑꯗꯣ ꯁꯥꯏꯠ ꯑꯃꯗꯤ ꯈꯔ ꯁꯣꯛꯄ ꯍꯟꯊꯕ꯫ ꯈꯔ ꯁꯣꯛꯂꯁꯨ ꯌꯥꯝꯅ ꯁꯣꯛꯇꯕ꯫ ꯅꯥꯀꯜ ꯑꯁꯤꯗꯤ ꯁꯨꯡꯌꯥ ꯌꯥꯈꯤꯗ꯭ꯔꯦ꯫ ꯎꯄꯨꯒ ꯂꯣꯏ ꯃꯅꯨꯡꯗ ꯏꯁꯤꯡ ꯆꯪꯉꯝꯃꯅꯤ ꯁꯤꯗꯤ꯫ ꯐꯤꯔꯣꯟ ꯑꯝꯇ ꯌꯥꯎꯗ꯭ꯔꯦ, ꯐꯤꯔꯣꯟ ꯌꯥꯗ꯭ꯔꯦ ꯁꯤ ꯊꯝꯕꯗ꯫ ꯑꯁꯨꯝ ꯀꯥꯁꯤꯗꯤ ꯁꯣꯛꯄ꯭ꯔꯣ ꯑꯁꯣꯝꯒꯤꯁꯨ? ꯁꯣꯛꯑꯦ꯫ ꯑꯣ, ꯑꯣ꯫ ꯁꯣꯛꯑꯦ, ꯀꯥꯁꯨ ꯄꯨꯟꯅ ꯁꯣꯛꯑꯦ꯫ ꯑꯣ, ꯁꯤ ꯐꯃꯨꯡ ꯊꯥꯔꯝꯕ꯭ꯔꯣ ꯁꯤꯗ? ꯑꯁꯤꯗꯁꯨ ꯐꯃꯨꯡ ꯊꯥꯔꯝꯕ꯫ ꯑꯣ꯫ ꯁꯣꯠꯈꯔꯦ꯫ ꯑꯁꯣꯝꯒꯤ ꯃꯄꯥꯟ ꯀꯥꯁꯤꯗꯤ ꯌꯥꯗ꯭ꯔꯦ, ꯌꯦꯡꯉꯁꯤ ꯂꯣꯏꯅ ꯍꯣꯔꯦ ꯁꯤꯗꯤꯀꯣ꯫ ꯌꯥꯗ꯭ꯔꯦ꯫ ꯁꯣꯝ ꯀꯥ ꯃꯄꯥꯟ ꯀꯥꯁꯤꯗꯤ ꯃꯄꯥꯟꯁꯤꯁꯨ ꯑꯁꯤꯁꯨ ꯂꯣꯏꯅ ꯍꯣꯔꯦ꯫ ꯏꯃꯥ ꯏꯊꯟꯗꯅꯦꯕ ꯂꯩꯔꯤꯁꯦ, ꯃꯤ ꯑꯝꯇ ꯂꯩꯇꯦꯕꯀꯣ꯫ ꯍꯥꯏꯗꯤ ꯁꯨꯝ ꯅꯤꯉꯣꯜ ꯏꯆꯥ ꯌꯥꯎꯔꯁꯨ ꯌꯨꯝ ꯄꯥꯟꯈꯤꯕ꯫ ꯌꯨꯝ ꯄꯥꯟꯈꯤꯕ꯫ ꯏꯃꯥ, ꯁꯤ ꯌꯥꯝꯕꯁꯨ ꯅꯠꯇꯦꯀꯣ, ꯑꯗꯨꯕꯨ ꯈꯔꯇ ꯑꯣꯏꯔꯕꯁꯨ ꯍꯥꯏꯗꯤ ꯌꯦꯡꯒꯁꯤ ꯀꯨꯞꯇ꯭ꯔꯤꯉꯩ ꯃꯇꯝꯗ ꯍꯥꯏꯇꯥꯔꯦ, ꯃꯇꯦꯡ ꯑꯣꯏꯅꯕ ꯄꯤꯖꯕꯅꯤꯀꯣ꯫ ꯑꯗꯣ ꯌꯥꯝ ꯊꯨꯅꯁꯨ ꯑꯇꯩ ꯑꯇꯩ ꯃꯈꯥ ꯇꯥꯕ ꯃꯇꯦꯡ ꯄꯥꯡꯕ ꯌꯥꯕ ꯒꯣꯔꯃꯦꯟ ꯁꯥꯏꯠꯇꯒꯤꯀꯣ ꯑꯗꯨꯝ ꯄꯥꯡꯅꯕ ꯍꯣꯠꯅꯖꯒꯦ꯫ ꯊꯥꯒꯠꯆꯔꯤ꯫ KNTꯅ ꯂꯝꯗꯝ ꯑꯁꯤꯒꯤ ꯑꯋꯥ ꯑꯅꯥ ꯇꯥꯔꯕ ꯈꯨꯗꯛ ꯈꯨꯗꯛꯀꯤ ꯑꯩꯈꯣꯏꯒꯤ ꯇꯣꯉꯥꯟ ꯇꯣꯉꯥꯟꯕ ꯊꯧꯗꯣꯛꯁꯤꯡꯗ ꯑꯋꯥ ꯑꯅꯥ ꯇꯥꯔꯕꯁꯤꯡꯒꯤꯗꯃꯛꯇ ꯌꯥꯝꯕ ꯌꯥꯝꯗꯕ ꯃꯇꯦꯡ ꯄꯥꯡꯕꯒꯤ ꯁꯔꯨꯛ ꯑꯃ ꯑꯣꯏꯅ ꯉꯁꯤꯁꯨ ꯍꯧꯈꯤꯕ ꯅꯨꯃꯤꯠ ꯈꯔꯅꯤꯁꯤꯗ ꯅꯣꯡꯂꯩ ꯅꯨꯡꯁꯤꯠ ꯑꯃꯗꯤ ꯂꯦꯟꯅ ꯆꯩꯊꯦꯡ ꯐꯪꯂꯕ ꯏꯃꯨꯡ ꯀꯥ ꯍꯦꯟꯅ ꯁꯣꯠꯊꯔꯕ ꯑꯃꯗꯤ ꯍꯟꯖꯤꯟꯅ ꯌꯦꯡꯕꯤꯅꯕ ꯀꯅꯥꯁꯨ ꯂꯩꯇ꯭ꯔꯕ ꯏꯃꯨꯡꯁꯤꯡꯗ ꯃꯇꯦꯡ ꯄꯥꯡꯕꯒꯤ ꯁꯔꯨꯛ ꯑꯃ ꯑꯣꯏꯅ ꯑꯩꯈꯣꯏꯒꯤ ꯔꯦꯁꯄꯦꯛꯇꯦꯠ ꯁꯥꯔ DC Thoubal, deputy commissioner Thoubal, ꯑꯩꯈꯣꯏ ꯁꯥꯔ ꯁꯨꯕꯥꯁꯀꯤ ꯃꯤꯠꯌꯦꯡ ꯃꯈꯥꯗ ꯀꯪꯂꯩꯄꯥꯛ ꯅ꯭ꯌꯨꯁ ꯃꯥꯂꯣꯝ KNTꯅ ꯍꯥꯏꯔꯤꯕ ꯏꯃꯥꯒꯤ ꯃꯤꯡꯗꯤ ꯀꯩ ꯍꯥꯏꯕ? ꯁꯅꯥꯍꯟꯕꯤ꯫ ꯁꯅꯥꯍꯟꯕꯤ, ꯑꯩꯈꯣꯏ ꯈꯥꯉꯕꯣꯛ ꯁꯣꯔꯣꯛ ꯋꯥꯡꯃꯗ ꯂꯩꯕ ꯂꯥꯏꯁ꯭ꯔꯝ ꯏꯃꯥ ꯁꯅꯥꯍꯟꯕꯤꯒꯤ ꯑꯩꯈꯣꯏꯒꯤ ꯍꯧꯖꯤꯛ ꯂꯩꯔꯤꯕ ꯌꯨꯝꯁꯤꯗ ꯑꯩꯈꯣꯏ ꯅꯣꯡ ꯂꯦꯟꯅ ꯃꯔꯝ ꯑꯣꯏꯔꯒ ꯀꯩꯒꯨꯝꯕ ꯑꯃꯇ ꯑꯩꯈꯣꯏ ꯌꯦꯡꯒꯁꯤ ꯌꯥꯗꯕꯅ ꯃꯔꯝ ꯑꯣꯏꯔꯒ ꯑꯩꯈꯣꯏ ꯈꯔꯗ ꯑꯣꯏꯔꯁꯨ ꯃꯇꯦꯡ ꯑꯣꯏꯅꯕꯅꯤ ꯍꯥꯏꯗꯨꯅ ꯑꯍꯥꯟꯕ ꯈꯣꯡꯊꯥꯡ ꯑꯣꯏꯅ ꯑꯩꯈꯣꯏ ꯀꯪꯂꯩꯄꯥꯛ ꯅ꯭ꯌꯨꯁ ꯃꯥꯂꯣꯝ KNTꯅ ꯑꯩꯈꯣꯏꯒꯤ ꯁꯥꯔ, ꯑꯩꯈꯣꯏ ꯗꯤꯄꯨꯇꯤ ꯀꯃꯤꯁꯅꯔ ꯁꯥꯔ DC ꯊꯧꯕꯥꯜꯒꯤ ꯃꯤꯠꯌꯦꯡ ꯃꯈꯥꯗ ꯑꯩꯈꯣꯏ ꯌꯨꯝ ꯀꯨꯞꯅꯕ ꯑꯩꯈꯣꯏ ꯗꯝꯕꯨꯔ ꯑꯩꯈꯣꯏ ꯄꯤꯕ ꯂꯥꯛꯆꯕꯅꯤ꯫ ꯑꯗꯨꯒ ꯃꯈꯥ ꯇꯥꯅꯁꯨ ꯈꯥꯉꯕꯣꯛ ꯈꯨꯡꯒꯪꯒꯤ ꯑꯃꯗꯤ ꯇꯣꯉꯥꯟ ꯇꯣꯉꯥꯟꯕ ꯃꯅꯤꯄꯨꯔꯗ ꯂꯩꯔꯤꯕ ꯑꯋꯥ ꯑꯅꯥ ꯇꯥꯔꯕꯁꯤꯡ, ꯅꯣꯡꯂꯩ ꯅꯨꯡꯁꯤꯠꯅ ꯁꯣꯛꯍꯜꯂꯕꯁꯤꯡꯕꯨꯁꯨ ꯑꯩꯈꯣꯏ ꯑꯉꯝꯕ ꯊꯥꯛꯇ ꯃꯇꯦꯡ ꯄꯥꯡꯕ ꯉꯝꯅꯕ ꯍꯣꯠꯅꯖꯒꯦ꯫ ꯑꯗꯨꯒ ꯍꯧꯖꯤꯛ ꯍꯧꯖꯤꯛ ꯑꯊꯨꯕ ꯃꯇꯝꯗ ꯑꯩꯈꯣꯏꯒꯤ ꯍꯟꯖꯤꯟꯅ ꯌꯦꯡꯕꯤꯅꯕ ꯀꯅꯥꯁꯨ ꯂꯩꯇ꯭ꯔꯕ ꯏꯃꯨꯡꯁꯤꯡꯗ ꯑꯩꯈꯣꯏꯅ ꯑꯉꯝꯕ ꯃꯇꯦꯡ ꯈꯔ ꯑꯁꯤ ꯑꯩꯈꯣꯏ ꯄꯥꯡꯖꯕꯅꯤ ꯍꯥꯏꯗꯅ ꯃꯤꯌꯥꯝ ꯈ꯭ꯋꯥꯏ ꯇꯥꯔꯤꯕ ꯃꯐꯝꯗ ꯀꯪꯂꯩꯄꯥꯛ ꯅ꯭ꯌꯨꯁ ꯃꯥꯂꯣꯝ KNTLꯒꯤ ꯃꯥꯏꯀꯩꯗꯒꯤ ꯃꯤꯌꯥꯝꯒꯤ ꯃꯐꯝꯗ ꯍꯥꯏꯖꯔꯤ꯫ ꯊꯥꯒꯠꯆꯔꯤ꯫